ꯊꯥ ꯑꯁꯤꯒꯤ ꯇꯥꯡ 16ꯇ ꯈꯨꯃꯟ ꯂꯩꯕꯥꯛꯀꯤ ꯂꯝꯌꯥꯟꯕ ꯀꯥꯡꯂꯨꯞ, KLLK club, ꯃꯌꯥꯡ ꯏꯝꯐꯥꯜ ꯑꯅꯤꯂꯣꯡꯕꯤꯒꯤ ꯒꯦꯝꯁ ꯑꯦꯟ ꯁ꯭ꯄꯣꯔꯠꯁ ꯁꯦꯀ꯭ꯔꯦꯇꯔꯤ ꯑꯣꯏꯅ ꯊꯧ ꯄꯨꯕꯤꯔꯝꯕ ꯑꯁꯦꯝ ꯁꯥꯟꯇꯅ ꯃꯅꯨꯡ ꯃꯇꯝ ꯆꯥꯗꯅ ꯂꯩꯈꯤꯗꯕꯗ KLLK club, ꯃꯌꯥꯡ ꯏꯝꯐꯥꯜ ꯑꯅꯤꯂꯣꯡꯕꯤꯒꯤ ꯃꯥꯏꯀꯩꯗꯒꯤ ꯅꯨꯡꯉꯥꯏꯇꯕ ꯐꯣꯡꯗꯣꯔꯛꯂꯤ꯫ KLLK club, ꯃꯌꯥꯡ ꯏꯝꯐꯥꯜ ꯑꯅꯤꯂꯣꯡꯕꯤꯒꯤ ꯃꯦꯗꯤꯌꯥ ꯀꯣꯑꯣꯔꯗꯤꯅꯦꯇꯔ ꯆꯤꯡꯈꯩꯉꯥꯟꯕ ꯃꯉꯥꯡꯅ ꯊꯥꯗꯣꯔꯛꯄ ꯆꯦꯔꯣꯜ ꯑꯁꯤꯅ ꯃꯈꯥ ꯇꯥꯔꯗꯨꯅ ꯍꯥꯏ, ꯑꯁꯦꯝ ꯁꯥꯟꯇꯅ ꯀ꯭ꯂꯕ ꯑꯁꯤꯗ ꯒꯦꯝꯁ ꯑꯦꯟ ꯁ꯭ꯄꯣꯔꯠꯁꯀꯤ ꯁꯦꯀ꯭ꯔꯦꯇꯔꯤ ꯑꯣꯏꯅ ꯃꯇꯝ ꯁꯥꯡꯅ ꯊꯧ ꯄꯨꯔꯛꯈꯤꯕꯗ ꯅꯠꯇꯅ ꯂꯩꯀꯥꯏ ꯑꯁꯤꯒꯤ ꯁꯥꯟꯅ ꯈꯣꯠꯅꯕꯒꯤ ꯂꯝꯗ ꯍꯧꯔꯛꯂꯤꯕ ꯅꯍꯥ ꯀꯌꯥꯕꯨ ꯁꯦꯝꯒꯠꯂꯝꯈꯤ꯫ ꯂꯩꯀꯥꯏ ꯑꯁꯤꯗ ꯃꯇꯤꯛ ꯆꯥꯕ ꯁꯥꯟꯅꯔꯣꯏꯁꯤꯡ ꯄꯨꯊꯣꯛꯅꯕꯒꯤ ꯋꯥꯈꯜꯂꯣꯟꯗ ꯊꯕꯛ ꯊꯧꯔꯝ ꯀꯌꯥ ꯑꯃꯁꯨ ꯄꯥꯡꯊꯣꯛꯂꯝꯈꯤ꯫ ꯃꯍꯥꯛꯅ ꯍꯧꯔꯛꯂꯤꯕ ꯅꯍꯥꯁꯤꯡꯒꯤꯗꯃꯛ ꯂꯧꯔꯝꯕ ꯊꯧꯗꯥꯡꯁꯤꯡ ꯑꯃꯗꯤ ꯀ꯭ꯂꯕ ꯑꯁꯤꯒꯤ ꯆꯥꯎꯈꯠ ꯊꯧꯔꯥꯡꯒꯤ ꯂꯝꯗ ꯄꯥꯏꯈꯠꯂꯝꯕ ꯊꯧꯒꯥꯏꯁꯤꯡ ꯑꯗꯨꯕꯨ ꯀ꯭ꯂꯕ ꯑꯁꯤꯒꯤ ꯊꯧꯃꯤꯁꯤꯡꯅ ꯃꯇꯝ ꯄꯨꯝꯅꯃꯛꯇ ꯅꯤꯡꯁꯤꯡꯗꯨꯅ ꯂꯩꯍꯧꯔꯒꯅꯤ ꯑꯃꯗꯤ ꯉꯔꯥꯡ ꯑꯁꯦꯝ ꯁꯥꯟꯇꯅ ꯃꯅꯨꯡ ꯃꯇꯝ ꯆꯥꯗꯅ ꯂꯩꯈꯤꯗꯕ ꯑꯁꯤꯗ ꯃꯤꯅꯤꯠ ꯑꯃ ꯇꯨꯃꯤꯟꯅ ꯂꯦꯞꯇꯨꯅ ꯑꯋꯥꯕ ꯐꯣꯡꯗꯣꯛꯈꯤꯕꯗ ꯅꯠꯇꯅ ꯂꯩꯈꯤꯗ꯭ꯔꯕꯒꯤ ꯁꯛꯇꯝꯗ ꯀ꯭ꯂꯕꯀꯤ ꯊꯧꯃꯤ ꯀꯌꯥꯅ ꯍꯩ ꯂꯩꯁꯨ ꯀꯠꯇꯨꯅ ꯏꯀꯥꯏ ꯈꯨꯝꯅꯕꯁꯨ ꯎꯠꯈꯤ꯫ ꯂꯣꯏꯅꯅ ꯂꯩꯈꯤꯗ꯭ꯔꯕ ꯑꯁꯦꯝ ꯁꯥꯟꯇꯒꯤ ꯏꯃꯨꯡ ꯃꯅꯨꯡꯅ ꯅꯪꯍꯧꯔꯤꯕ ꯑꯋꯥꯕꯗꯁꯨ ꯀ꯭ꯂꯕ ꯑꯁꯤꯅ ꯁꯔꯨꯛ ꯌꯥꯔꯤ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫